मैम ngasiगी hinjangi mathiendi मैम लौचरगे ngasi कई थोंगे हाइबदो मैम अदो अहिना बाजार चलुबदा ngasi सुमाइना खoi खजिंग चौबसे थोमेबको खजिंग चौबसे होइदे दुम खजिंग चौबेना हाइरेको प्राउंस हाइना बनेबको प्राउंस नेना हाइना बने दो दुम खजिंग चौ सुम हाइरगे खजिंग चौबसे पवा अमका लेरे पवा अमसिग चलिसे खजिंग चौबसे निपान गा चलेबको अदो अइना फजन असे मकुगोय काक्स लौथोगा कुछिना सेमदोक चरेबको सेमगा अमकमु चामधोएबको मखल मखल चामदोइनिको सेमदिगे दम चामे सेमगा मु चामे अदा चामब लोरा अमकमु मकुसिन लौथोखरगा मु सुमाइना खजिंग मन मु पीस मचा मचा तौना मरी थोना सेमदोक चरे आइना सेमदो चुंगदा अमकमु चामधोए चामधोगा मु से सुमाइना कुछिना मसला से खरा चाइसन जरे हाइदि थुम खरा हापे कोइना ngaदा सबसुमै हापा मसला दुनेबको थुम खरा हापे जीरा खरा हापचले जांगन खरा हापचले जीरा सुबा खरा चाइसलगा कुछिना गों फजना nga se tosallaga minute manga tara thamduinebako ngak thamduinebako aduidi nga hingmanamdo nga gi mai manamdo khara kokhinabagi haina ado khutse pairaga masala se fajana khutchina tosalle tosallaga se nakandaina thamme adu injang se thungnabagi machan khara su semba tawrage adra nga se thamuraga ina se khamena sinbise लौरे खामेना सिनबिसे लौरगा खामेना सिनबिसे तखाइ दुइने अदुना तबिदा जौमुसे ngaसिसु सिगा लैरे खामेना सिनबिसे सेमे सेमगा थम्मेको अदुगा सिगा तिलौ लैरे चनम लैरे सिंग लैरे मोरक अमुसे जामना मथौ ताइको सिगिं इंजांग से थोंगो मतमदा अदुना मोरक अमुसिसु खरा लौजरे टमाटर से मचु फजद्रदा अदुदो स्माइना लोइना रेडी तौरगा थम्मे हौजी गा याहानबदा मसला से खरा तखाइरगे बा ग्राइंडर मगे मिटेंग लौरगा तिलौ सु हापचनजरे चनमचु सिंगचु हापचलगे मोरक कंबसिसु हापचलगे असे हापचलगा मोरक मसला सिंगसे लोइना आई ग्राइंडर से फजन तौना तखाइजरगे ग्राइंडर से तखाइरगा सुमाइना इन प्लेट अमदा हाप लो खाइदोगा थमजरे अदुगा लेहौरिबा खामेना सिंगि साइगा सोइबदा अदुदो मोय हंजनागम सुमाइना तखाइजरे तखाइरगा असिसु आइना पात्र अमदा खाइदोगा थमगे हुजी असिमु पात्र अमदा खाइदोगा थमजरे अदुगा हुजी असिगा हापतोइसे अखुइना इंजांग के थोंबरा चंगदवा मसला दो हुजी सिगा लोइना हापचलगे मतुंगदा मु हापतनबगी सिगा आइसे हल्दी पाउडर सु हापचनजरे चमच ama adugagi di hoji michi powder ko morok asuba jira powder asise loina hapchalaga ina siga ready tawraga thamme aina thongraba machan prong ko siga ready tawraga thamma bana nga da su leire masla tolaga adaga tilau chanam takhaiba su leire khamena simi takhaiba masla loina ready tawra khangse ma thangale khangse sarabani na thau su hapchala masala khara hapchanjare aduga aina saigi prawns nga khajing sembado adudo aina siga hapchalaga ngai hangaujare haidi mi ayamadi se ngaudraga su thongraba jawebako aro ngaudabado aidi nuaitre adudra ai ngauraga oina thongjarage ai ngauraga dum hana ngauthokjareba nga se asi singjo khajing achobado adudo khajing achobado ni pan khaktan ni nga se semaga pise thorok trau khabjamebako ando sumaina toraga ai ahamada hana nga se marai munna munna ngauthokjarage bako chabada nga hing namdana bagi nga gi namdana bagi haidana ngauthokjare aduga khara mulle hai kanduga khabaisina ko molo thoga patra amada khaidoga thamdoini aduga sigi thawsga sumai thongba jabra jengasi nga se mulaga ina khaidokjare plate amada ai ngasai nga hapa plate tu dum khaidoeba ko kainai di dum nga sam ko mu hanna thongduri ni haidana ase sumaina loina khaidokjare aro lemhoriba थाव से सुम जामे बा कोलिक पसु ओइद्रे जामे हिंदोंगा जाम बदसु ओइद्रे थाव से असिगा सुम आइना जिराम पुम खरा अहामदा थादजरगे अदुगा थाव से सुम थोंगागे हिंदा थाव दि हापरे खांगसे सुम सिदा दुम थोंजरे अरो जिराम पुम जे हापसन खरागा ngasai आइना सेमखिबा तिरौ चनमगी तखाइबदो अदुदो हापचलगा ai asise marai munnang hangaujaraga jamna hinjanna munnang ngawbado adusu natebako magi mahigi saruk se khatang kangwa phawdi ngawrage aduga jam kana brown tana ngawbado brown color oipo phawgi ngawbado adudina laroi oiraroi aduga ai ase magi mahi khra thokloi se asigi saruk se kangba phaw ai sung ngawrage uji
ꯇꯤꯜꯍꯧ ꯆꯅꯝꯒꯤ ꯃꯍꯤꯁꯦ ꯇꯤꯜꯍꯧ ꯆꯅꯝ ꯉꯧꯖꯔꯤꯁꯦ ꯃꯍꯤꯁꯦ ꯀꯪꯁꯟꯕ ꯍꯧꯔꯦ ꯑꯗꯨꯒ ꯍꯧꯖꯤꯛ ꯑꯩꯅ ꯈꯥꯕꯩꯁꯤꯅ ꯁꯨꯃꯥꯏꯅ ꯑꯣꯠꯈꯥꯏꯔꯦꯀꯣ ꯑꯗꯨꯒ ꯍꯧꯖꯤꯛ ꯑꯁꯤꯁꯦ ꯑꯩ ꯄꯨꯔꯥ ꯕ꯭ꯔꯥꯎꯟ ꯀꯂꯔꯗꯤ ꯑꯣꯏꯗ꯭ꯔꯕꯅꯤ ꯃꯌꯥꯝꯁꯨ ꯌꯦꯡꯕꯤꯔꯣ ꯑꯗꯣ ꯑꯁꯤꯒ ꯍꯧꯖꯤꯛ ꯑꯩ ꯉꯁꯥꯏꯒꯤ ꯈꯥꯃꯦꯟ ꯑꯁꯤꯟꯕꯤꯒ ꯃꯁꯂꯥꯒ ꯄꯨꯟꯅ ꯍꯥꯞꯄꯒ ꯊꯝꯈꯤꯕꯗꯣ ꯑꯗꯨꯗꯣ ꯑꯩ ꯍꯧꯖꯤꯛꯁꯤꯒ ꯄꯨꯟꯅ ꯍꯥꯞꯆꯤꯜꯂꯒ ngꯧꯗꯣꯔꯕꯅꯦꯕꯀꯣ ꯑꯁꯤꯁꯤꯡꯁꯦ ꯍꯧꯖꯤꯛꯁꯤꯒ ꯊꯥꯗꯖꯔꯒꯦ ꯑꯗꯨꯒ ꯑꯇꯩ ꯃꯁꯂꯥ ꯑꯃꯐꯥꯎ ꯍꯥꯞꯄꯔꯣꯏ ꯍꯣꯔꯦꯟ ꯊꯨꯝ ꯈꯛꯇꯅꯦ ꯑꯩꯅ ꯍꯥꯞꯇꯣꯏꯁꯦ ꯑꯍꯦꯟꯕ ꯌꯥꯏꯉꯪ ꯖꯤꯔꯥ ꯃꯣꯔꯣꯛꯁꯤꯗꯤ ꯍꯧꯖꯤꯛ ꯍꯥꯞꯄꯤꯁꯤꯅ ꯂꯣꯏꯔꯦꯕꯀꯣ ꯑꯇꯩꯗꯤ ꯑꯃꯨꯛꯀ ꯍꯟꯅ ꯍꯥꯞꯄꯔꯣꯏ ꯑꯗꯣ ꯑꯩ ꯈꯥꯕꯩꯁꯤꯅ ꯑꯃꯨꯛ ꯐꯖꯅ ꯑꯣꯠꯈꯥꯏꯖꯔꯒꯦ ꯁꯤꯁꯦ ꯃꯔꯩ ꯃꯨꯟꯅ ꯑꯣꯠꯈꯥꯏꯔꯒ ꯈꯥꯡꯁꯤꯗ ꯃꯁꯂꯥꯁꯤꯒ ꯃꯔꯩ ꯃꯨꯟꯅ ꯉꯧꯕꯩ ꯃꯊꯧ ꯇꯥꯏꯌꯦꯕꯀꯣ ꯑꯗꯣ ꯁꯨꯃꯥꯏꯅ ꯑꯣꯠꯈꯥꯏꯔꯒ ꯉꯥꯏꯍꯥꯛ ꯉꯧꯖꯔꯒꯦꯀꯣ ꯉꯧꯔꯒ ꯑꯁꯤ ꯉꯥꯏꯍꯥꯛ ꯉꯧꯔꯒꯦ ꯑꯁꯨꯃꯥꯏꯅ ꯃꯤꯅꯤꯠ 5-10 ngꯧꯔꯕ ꯃꯇꯨꯡꯗ ꯉꯁꯥꯏ ꯑꯩꯅ ꯈꯖꯤꯡ ꯈꯔ ꯉꯧꯊꯣꯛꯑ ꯊꯝꯈꯤꯕꯗꯣ ꯑꯗꯨꯁꯨ ꯍꯥꯞꯆꯜꯂꯦ ꯑꯁꯤꯁꯨ ꯄꯨꯟꯅ ꯉꯧꯃꯤꯟꯅꯗꯣꯏꯅꯦꯕꯀꯣ ꯑꯁꯤꯁꯨ ꯃꯣꯏꯅ ꯃꯤꯅꯤꯠ 5ꯒꯨꯝꯕ ꯄꯨꯟꯅ ꯉꯧꯃꯤꯟꯅꯔꯅꯤ ꯈꯥꯕꯩꯁꯤꯅ ꯑꯣꯠꯂꯒ ꯑꯗꯨꯒ ꯑꯩꯅ ꯍꯧꯖꯤꯛ ꯆꯥꯒꯗꯕ ꯑꯩꯒꯤ ꯆꯞ ꯆꯥꯕꯤ ꯊꯨꯝꯒꯤ ꯆꯥꯡꯗꯣ ꯑꯗꯨ ꯃꯣꯏ ꯍꯧꯖꯤꯛ ꯍꯥꯞꯆꯤꯟꯖꯔꯒꯦ ꯁꯨꯃꯥꯏꯅ ꯇꯧꯅ ꯑꯩꯅ ꯊꯨꯝꯁꯤꯃꯨꯛ ꯍꯥꯞꯆꯤꯟꯖꯔꯦ ꯃꯇꯨꯡꯗ ꯑꯃꯨꯛ ꯍꯟꯅ ꯊꯨꯝꯁꯦ ꯍꯥꯞꯄꯔꯣꯏ ꯑꯁꯤ ꯏꯟꯖꯥꯡꯁꯤꯒꯤ ꯑꯣꯏꯅꯗꯤ ꯑꯩꯒꯤ ꯆꯞ ꯆꯥꯅ ꯆꯥꯒꯗꯕ ꯊꯨꯝꯒꯤ ꯆꯥꯡꯗꯣ ꯑꯩ ꯍꯥꯞꯆꯜꯂꯦ ꯑꯗꯨꯒ ꯈꯥꯕꯩꯁꯤꯅ ꯐꯖꯅ ꯑꯣꯠꯈꯥꯏꯔꯒ ꯉꯥꯏꯍꯥꯛ ꯃꯥꯒꯤ ꯃꯍꯤꯒꯤ ꯁꯔꯨꯛꯁꯦ ꯀꯪꯉꯦꯀꯣ ꯑꯗꯨꯒ ꯍꯧꯖꯤꯛ ꯑꯩ ꯃꯍꯤ ꯈꯔ ꯍꯥꯞꯆꯤꯟꯖꯔꯒꯦ ꯑꯁꯤ ꯍꯥꯞꯄꯤꯕ ꯃꯍꯤꯁꯤꯗꯤ ꯉꯁꯥꯏ ꯑꯩꯅ ꯈꯥꯃꯦꯟ ꯑꯁꯤꯟꯕꯤ ꯍꯥꯞꯄꯨꯕ ꯄ꯭ꯂꯦꯠꯇꯣ ꯑꯗꯨꯒ ꯑꯗꯨꯝ ꯍꯥꯞꯄ ꯏꯁꯤꯡꯗꯣ ꯇꯦꯡꯁꯤꯟꯕ ꯑꯣꯏꯅ ꯍꯥꯞꯆꯤꯟꯕꯅꯦꯕꯀꯣ ꯑꯗꯨꯒ ꯈꯖꯤꯛ ꯑꯃꯒ ꯏꯁꯤꯡ ꯈꯖꯤꯛ ꯑꯃꯒ ꯍꯥꯞꯆꯤꯜꯂꯒ ꯑꯩꯅ ꯍꯥꯞꯀꯗꯕ ꯆꯥꯡꯒꯤ ꯃꯍꯤꯗꯤ ꯌꯥꯝꯅ ꯂꯥꯡꯍꯜꯂꯔꯣꯏꯗꯕꯅꯦꯕꯀꯣ ꯑꯗꯨꯅ ꯌꯥꯝꯅ ꯍꯥꯞꯇ꯭ꯔꯦ ꯏꯁꯤꯡ ꯈꯖꯤꯛ ꯑꯃꯒ ꯍꯥꯞꯆꯤꯟꯖꯔꯦ ꯑꯗꯨꯒ ꯑꯁꯤꯁꯤꯅ ꯄꯨꯔꯥ ꯁꯧꯔꯒ ꯊꯣꯡꯉꯛꯄ ꯃꯇꯝꯗ ꯆꯞ ꯆꯥꯔꯅꯦꯕꯀꯣ ꯑꯗꯨꯗꯨꯅ ꯑꯁꯤ ꯑꯩ ꯃꯍꯤꯁꯨ ꯍꯥꯞꯆꯤꯟꯖꯔꯦ ꯑꯗꯨꯒ ꯉꯥꯏꯍꯥꯛ ꯁꯧꯍꯜꯂꯒꯦꯕ ꯏꯟꯖꯥꯡꯁꯦ ꯐꯖꯅ ꯃꯔꯩ ꯃꯨꯟꯅ ꯁꯧꯍꯜꯂꯒꯦ ꯏꯟꯖꯥꯡꯁꯦ ꯁꯧꯁꯨ ꯁꯧꯒꯠꯂꯛꯑꯦ ꯏꯟꯖꯥꯡꯁꯦ ꯃꯔꯩ ꯃꯨꯟꯅ ꯁꯧꯍꯜꯂꯛꯑꯒ ꯀꯩꯗꯧꯅꯤ ꯍꯧꯖꯤꯛ ꯏꯟꯖꯥꯡꯁꯦ ꯂꯣꯏꯕꯒ ꯆꯞ ꯃꯥꯟꯅꯔꯕꯅꯤ ꯑꯗꯨꯗꯨꯅ ꯍꯧꯖꯤꯛ ꯑꯩꯅ ꯁꯤꯒ ꯍꯥꯞꯇꯣꯏꯁꯦ ꯒꯔꯝ ꯃꯁꯂꯥ ꯄꯥꯎꯗꯔꯗꯣ ꯑꯗꯨ ꯈꯖꯤꯛ ꯑꯃ ꯆꯥꯏꯁꯤꯟꯖꯔꯦ ꯑꯗꯨꯒ ꯍꯧꯖꯤꯛ ꯈꯥꯕꯩꯁꯤꯅ ꯑꯃꯨꯛ ꯐꯖꯅ ꯑꯣꯠꯈꯥꯏꯔꯦ ꯏꯟꯖꯥꯡꯒꯤ ꯃꯍꯤꯁꯦ ꯌꯥꯝꯅ ꯂꯥꯡꯕꯁꯨ ꯑꯣꯏꯗ꯭ꯔꯦ ꯌꯥꯝꯅ ꯀꯪꯕꯁꯨ ꯑꯣꯏꯗꯦ ꯇꯟꯒ ꯆꯥꯕꯗꯁꯨ ꯁꯥꯊꯤꯅ ꯍꯥꯎꯕꯅꯤ ꯁꯨꯃꯥꯏꯅ ꯊꯣꯡꯕꯁꯦ ꯑꯗꯨꯒ ꯆꯥꯛꯀ ꯆꯥꯕꯗꯁꯨ ꯁꯥꯊꯤꯅ ꯍꯥꯎꯕꯅꯤ ꯃꯥꯏ ꯒ꯭ꯔꯦꯚꯤꯁꯦ ꯌꯥꯝꯅ ꯍꯥꯎꯋꯦꯕꯀꯣ ꯆꯥꯕꯗ ꯑꯗꯨꯒ ꯃꯌꯥꯝ ꯑꯩꯒꯤ ꯍꯤꯟꯖꯥꯡꯁꯦ ꯐꯥꯏꯅꯦꯜꯂꯤ ꯂꯣꯏꯔꯕꯅꯤꯅ ꯃꯩꯁꯦ ꯃꯨꯊꯠꯆꯔꯦ ꯑꯗꯣ ꯈꯥꯕꯩꯁꯤꯅ ꯑꯝꯇ ꯑꯣꯠꯈꯥꯏꯖꯔꯒꯦ ꯑꯣꯠꯈꯥꯏꯔꯒ ꯍꯤꯟꯖꯥꯡꯁꯦ ꯑꯁꯤꯒꯤ ꯈꯥꯕꯩꯁꯤꯅꯗꯤ ꯀꯣꯠꯊꯣꯛꯄꯗꯣ ꯅꯨꯡꯉꯥꯏꯇ꯭ꯔꯕꯅꯤꯅ ꯑꯇꯣꯞꯄ ꯈꯥꯕꯩ ꯑꯃꯒꯤ ꯃꯇꯦꯡ ꯂꯧꯔꯒ ꯑꯩ ꯍꯤꯟꯖꯥꯡꯁꯦ ꯀꯣꯠꯊꯣꯛꯅꯕꯒꯤ ꯊꯧꯔꯥꯡ ꯇꯧꯔꯒꯦ ꯄꯥꯇ꯭ꯔ ꯑꯃꯗ ꯈꯥꯏꯗꯣꯛꯅꯕꯒꯤ ꯊꯧꯔꯥꯡ ꯇꯧꯔꯒꯦꯕꯀꯣ ꯑꯗ ꯂꯣꯏꯔꯦ ꯃꯌꯥꯝ ꯑꯩꯒꯤ ꯒ꯭ꯔꯦꯚꯤꯒꯤ ꯆꯥꯡꯁꯦ ꯎꯔꯦꯗꯅ ꯃꯌꯥꯝ ꯌꯥꯝꯅ ꯂꯥꯡꯕꯁꯨ ꯑꯣꯏꯗꯦ ꯌꯥꯝꯅ ꯀꯨꯡꯕꯁꯨ ꯑꯣꯏꯗꯦ ꯑꯁꯤꯒꯤ ꯆꯥꯡꯁꯦ ꯇꯟꯒ ꯆꯥꯕꯗꯁꯨ ꯍꯥꯎꯋꯦꯕꯀꯣ ꯁꯨꯃꯥꯏꯅ ꯆꯥꯛꯀ ꯇꯣꯠꯄꯗꯗꯤ ꯁꯥꯊꯤꯅ ꯍꯥꯎꯔꯦ ꯃꯌꯥꯝ ꯑꯗꯨꯅꯤ ꯃꯌꯥꯝ ꯁꯨꯃꯥꯏꯅ ꯇꯧꯅ ꯑꯩꯅ ꯀꯣꯠꯊꯣꯛꯆꯔꯒ ꯇꯦꯡꯀꯣꯠ ꯑꯃꯗ ꯁꯨꯃꯥꯏꯅ ꯕꯥꯎꯜ ꯑꯃꯗ ꯑꯩ ꯈꯥꯏꯗꯣꯛꯆꯔꯦ ꯃꯌꯥꯝ ꯌꯦꯡꯕꯗꯁꯨ ꯍꯥꯎꯒꯗꯕ ꯃꯥꯟꯕ꯭ꯔꯥ ꯍꯥꯎꯔꯣꯏꯗꯕ ꯃꯥꯟꯕ꯭ꯔꯥ ꯑꯗꯨꯁꯨ ꯈꯔ ꯍꯥꯏꯕꯤꯔꯛꯑꯣ ꯃꯌꯥꯝ ꯑꯗꯨꯒ ꯑꯩꯅ ꯊꯣꯡꯖꯔꯤꯕ ꯄ꯭ꯔꯥꯎꯟꯁ ꯊꯣꯡꯕꯁꯦ ꯃꯌꯥꯝꯁꯨ ꯁꯨꯃꯥꯏꯅ ꯊꯣꯡꯕ꯭ꯔꯥ ꯅꯠꯇ꯭ꯔꯒ ꯀꯔꯝꯍꯥꯏꯅ ꯊꯣꯡꯉꯤ ꯑꯗꯣ ꯃꯥꯟꯅꯕ꯭ꯔꯥ ꯃꯥꯟꯅꯗꯕ꯭ꯔꯥ ꯑꯗꯨꯁꯨ ꯈꯔ ꯈꯪꯍꯟꯕꯤꯔꯛꯑꯣ ꯃꯌꯥꯝ ꯄ꯭ꯂꯤꯖ ꯃꯌꯥꯝ ꯑꯩꯒꯤ ꯆꯦꯅꯦꯜ ꯑꯁꯤꯕꯨ ꯂꯥꯏꯛ ꯁꯤꯌꯔ ꯇꯧꯔꯒ ꯁꯞꯄꯣꯔꯠ ꯇꯧꯕꯤꯔꯣ ꯑꯗꯣ ꯍꯤꯟꯖꯥꯡꯁꯦ ꯈꯥꯏꯗꯣꯛꯄ ꯂꯣꯏꯔꯕꯅꯤꯅ ꯃꯌꯥꯝ ꯑꯩꯅ ꯉꯁꯤ ꯁꯦꯝꯖꯕ ꯑꯩꯒꯤ ꯄꯨꯈꯝ ꯑꯩꯒꯤ ꯊꯥꯂꯤꯁꯦ ꯌꯥꯝꯅ ꯏꯆꯝ ꯆꯝꯅ ꯍꯥꯏꯕꯗ ꯑꯩ ꯉꯁꯥꯏ ꯄ꯭ꯔꯥꯎꯟ ꯊꯣꯡꯕꯁꯨ ꯑꯃ ꯌꯥꯎꯔꯦ ꯑꯥꯂꯨꯒ ꯈꯥꯃꯦꯟ ꯑꯁꯤꯟꯕꯤ ꯃꯦꯠꯄ ꯑꯃ ꯌꯥꯎꯔꯦ ꯑꯗꯨꯒ ꯄꯥꯄꯔ ꯑꯃ ꯌꯥꯎꯔꯒ ꯑꯩ ꯉꯁꯤꯒꯤ ꯊꯥꯂꯤꯁꯦ ꯁꯨꯃꯥꯏꯅ ꯔꯦꯗꯤ ꯇꯧꯔꯒ ꯊꯝꯃꯦ ꯑꯗꯨꯒ ꯑꯩ ꯆꯥꯅꯕꯒꯤ ꯑꯃꯨꯛ ꯎꯠꯆꯔꯛꯑꯒꯦ ꯃꯌꯥꯝ ꯑꯩꯅ ꯃꯆꯦꯠ ꯈꯛꯁꯦ ꯍꯥꯎꯕ꯭ꯔꯥ ꯌꯦꯡꯒꯦ ꯑꯩꯅ ꯆꯥꯔꯒ ꯌꯦꯡꯉꯒꯦꯕꯀꯣ ꯑꯗꯣ ꯃꯌꯥꯝ ꯑꯩꯅ ꯉꯁꯤ ꯆꯥꯔꯒꯁꯨ ꯌꯦꯡꯉꯦꯕꯀꯣ ꯃꯌꯥꯝ ꯑꯗꯣ ꯌꯥꯝ ꯁꯥꯊꯤꯅ ꯍꯥꯎꯔꯦ ꯃꯌꯥꯝꯁꯨ ꯇ꯭ꯔꯥꯏ ꯇꯧꯕꯤꯔꯣ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ ꯃꯌꯥꯝ ꯄ꯭ꯂꯤꯖ ꯑꯩꯒꯤ ꯆꯦꯅꯦꯜꯁꯨ ꯁꯕꯁꯀ꯭ꯔꯥꯏꯕ ꯇꯧꯔ ꯁꯞꯄꯣꯔꯠ ꯇꯧꯕꯤꯔꯣ ꯕꯥꯏ